ꯂꯈꯤꯝꯄꯨꯔ ꯑꯣꯟꯂꯥꯏꯟꯅ ꯄꯨꯊꯣꯛꯆꯕ ꯖꯨꯟꯒꯤ ꯇꯥꯡ 1, ꯅꯤꯡꯊꯧꯀꯥꯕ ꯅꯨꯃꯤꯠꯀꯤ ꯈꯣꯝꯖꯤꯟꯕ ꯄꯥꯎ ꯇꯥꯕꯤꯔꯁꯤ꯫ ꯑꯍꯥꯟꯕꯗ ꯃꯔꯨꯑꯣꯏꯕ ꯄꯥꯎ꯫ ꯄꯥꯉꯜ ꯂꯟꯒꯩꯂꯨꯞꯀꯤ 9ꯁꯨꯕ ꯆꯍꯤꯒꯤ ꯃꯤꯐꯝ ꯄꯥꯡꯊꯣꯛꯈ꯭ꯔꯦ꯫ ꯃꯍꯩꯔꯣꯏ ꯑꯃꯗꯤ ꯁꯥꯟꯅꯔꯣꯏꯁꯤꯡꯗ ꯈꯨꯗꯣꯜꯄꯣꯠ ꯇꯝꯗꯨꯅ ꯄꯨꯛꯅꯤꯡ ꯊꯧꯒꯠꯈ꯭ꯔꯦ꯫ ꯆꯤꯡꯗꯣꯡ ꯂꯩꯀꯥꯏꯗ ꯑꯔꯥꯝꯕꯝ ꯆꯟꯗ꯭ꯔꯃꯣꯍꯟꯒꯤ ꯃ꯭ꯌꯨꯖꯤꯛ ꯚꯤꯗꯤꯑꯣ ꯑꯦꯜꯕꯝ ꯔꯤꯂꯤꯖ ꯇꯧꯈ꯭ꯔꯦ꯫ ꯃꯥꯁꯄꯥꯔꯥ ꯆꯥꯎꯈꯠ ꯂꯝꯖꯤꯡ ꯀ꯭ꯂꯕꯅ ꯃꯦꯇ꯭ꯔꯤꯛ ꯑꯃꯁꯨꯡ ꯍꯥꯌꯔ ꯁꯦꯀꯦꯟꯗꯔꯤꯗ ꯃꯥꯏ ꯄꯥꯛꯂꯛꯈ꯭ꯔꯕ ꯃꯍꯩꯔꯣꯏꯁꯤꯡꯕꯨ ꯏꯀꯥꯏ ꯈꯨꯝꯅꯈ꯭ꯔꯦ꯫ ꯔꯥꯖꯕꯥꯔꯤ ꯑꯦꯊꯂꯦꯇꯤꯛ ꯀ꯭ꯂꯕꯀꯤ 69ꯁꯨꯕ ꯆꯍꯤꯒꯤ ꯖꯦꯅꯔꯦꯜ ꯃꯤꯐꯝ ꯄꯥꯡꯊꯣꯛꯇꯨꯅ ꯑꯅꯧꯕ ꯑꯦꯛꯖꯤꯀ꯭ꯌꯨꯇꯤꯚ ꯀꯃꯤꯇꯤ ꯁꯦꯝꯈ꯭ꯔꯦ꯫ ꯈꯨꯠꯂꯥꯏ ꯄꯥꯏꯕꯁꯤꯡꯅ ꯅꯣꯡꯃꯩ ꯀꯥꯞꯁꯤꯜꯂꯛꯄꯗ ꯀꯥꯡꯄꯣꯛꯄꯤ ꯖꯤꯂꯥꯒꯤ ꯀꯣꯟꯁꯥ ꯈꯨꯜꯒꯤ ꯈꯨꯟꯖꯥ ꯑꯃ ꯐꯤꯕꯝ ꯊꯤꯅ ꯁꯣꯛꯂꯦ ꯑꯃꯁꯨꯡ ꯚꯥꯔꯥꯒꯤ ꯋꯥꯊꯣꯛꯁꯤꯡ ꯀꯣꯛꯍꯟꯅꯅꯕꯒꯤꯗꯃꯛ ꯃꯤꯖꯣꯔꯥꯝ ꯂꯩꯉꯥꯛꯀꯤ ꯑꯅꯧꯕ ꯈꯣꯡꯊꯥꯡ ꯑꯣꯏꯅ ꯃꯤꯖꯣ ꯇꯦꯛꯁꯤ ꯃꯣꯕꯥꯏꯜ ꯑꯦꯞ ꯍꯧꯗꯣꯛꯈ꯭ꯔꯦ꯫ ꯍꯧꯖꯤꯛ ꯃꯄꯨꯡ ꯑꯣꯏꯕ ꯄꯥꯎ ꯇꯥꯕꯤꯔꯁꯤ꯫ ꯄꯥꯉꯜ ꯂꯟꯒꯩꯂꯨꯞ ꯁꯥꯄꯣꯔꯃꯩꯅꯥ ꯆꯤꯔꯤꯄꯥꯔꯒꯤ 9ꯁꯨꯕ ꯆꯍꯤꯒꯤ ꯃꯤꯐꯝ ꯑꯃ ꯉꯔꯥꯡ ꯁꯥꯄꯣꯔꯃꯩꯅꯥꯗ ꯃꯥꯏ ꯄꯥꯛꯅ ꯄꯥꯡꯊꯣꯛꯈ꯭ꯔꯦ꯫ ꯊꯧꯔꯝ ꯑꯁꯤꯒ ꯃꯔꯤ ꯂꯩꯅꯅ ꯃꯦꯇ꯭ꯔꯤꯛ ꯄꯔꯤꯈꯥꯗ ꯃꯥꯏ ꯄꯥꯛꯂꯛꯈ꯭ꯔꯕ ꯃꯍꯩꯔꯣꯏ 40, ꯍꯥꯌꯔ ꯁꯦꯀꯦꯟꯗꯔꯤꯗ ꯃꯥꯏ ꯄꯥꯛꯂꯛꯈ꯭ꯔꯕ ꯃꯍꯩꯔꯣꯏ ꯇꯔꯦꯠ, PhD ꯐꯪꯂꯛꯈ꯭ꯔꯕ ꯑꯅꯤ, MBBS pass ꯇꯧꯔꯛꯂꯕ ꯑꯅꯤ ꯑꯃꯗꯤ ꯁꯥꯟꯅꯔꯣꯏ ꯑꯍꯨꯝꯗ ꯈꯨꯗꯣꯜꯄꯣꯠ ꯇꯝꯈꯤꯕꯒ ꯂꯣꯏꯅꯅ ꯏꯀꯥꯏ ꯈꯨꯝꯅꯕ ꯎꯠꯈꯤ꯫ ꯑꯕꯗꯨꯜ ꯃꯟꯅꯥꯟ ꯈꯥꯟꯅ ꯃꯤꯐꯝ ꯃꯄꯨ ꯑꯣꯏꯗꯨꯅ ꯄꯥꯡꯊꯣꯛꯈꯤꯕ ꯊꯧꯔꯝ ꯑꯗꯨꯗ ꯑꯁꯥꯝ ꯔꯥꯏꯐꯜꯁꯀꯤ ꯍꯥꯟꯅꯒꯤ ꯃꯦꯖꯔ ꯑꯕꯗꯨꯜ ꯔꯖꯥꯛ, ꯂꯈꯤꯄꯨꯔ ꯃ꯭ꯌꯨꯅꯤꯁꯤꯄꯥꯜ ꯕꯣꯔꯗꯀꯤ ꯖꯨꯅꯤꯌꯔ ꯏꯟꯖꯤꯅꯤꯌꯔ ꯀꯕꯤ ꯑꯕꯗꯨꯜ ꯍꯃꯤꯗ, Manipuri Muslim Development Organisation Assam, MMDOꯒꯤ chief adviser ꯃꯨꯍꯤꯕꯨꯔ ꯔꯍꯃꯥꯟ ꯈꯥꯟ, ꯄꯥꯉꯜ ꯂꯟꯒꯩꯂꯨꯞꯀꯤ ꯖꯦꯅꯔꯦꯜ ꯁꯦꯀ꯭ꯔꯦꯇꯔꯤ ꯗꯥꯛꯇꯔ ꯖꯤꯌꯥꯎꯜ ꯏꯁꯂꯥꯝ ꯆꯧꯙꯨꯔꯤ ꯑꯃꯗꯤ ꯃꯁꯛ ꯅꯥꯏꯕ ꯃꯤꯑꯣꯏꯁꯤꯡ ꯗꯥꯏꯁꯀꯤ ꯂꯩꯇꯦꯡ ꯑꯣꯏꯈꯤ꯫ ꯊꯧꯔꯝ ꯑꯗꯨꯗ ꯗꯥꯛꯇꯔ ꯖꯤꯌꯥꯎꯜ ꯏꯁꯂꯥꯝ ꯆꯧꯙꯨꯔꯤꯅ ꯊꯧꯔꯝꯒꯤ ꯅꯨꯡꯒꯤ ꯑꯣꯏꯕ ꯋꯥꯔꯣꯜ ꯄꯤꯈꯤ꯫ ꯊꯧꯔꯝꯗ ꯃꯦꯖꯔ ꯑꯕꯗꯨꯜ ꯔꯖꯥꯛꯅ ꯏꯟꯗꯤꯌꯟ ꯑꯥꯔꯃꯤ ꯑꯃꯗꯤ ꯗꯤꯐꯦꯟꯁꯀꯤ ꯃꯥꯏꯀꯩ ꯑꯁꯤꯗ ꯀꯔꯝꯅ ꯀꯦꯔꯤꯌꯔ ꯈꯟꯒꯗꯒꯦ ꯍꯥꯏꯕꯒꯤ ꯃꯇꯥꯡꯗ ꯃꯤꯌꯥꯝꯗ ꯋꯥ ꯉꯥꯡꯈꯤ꯫ JE ꯀꯕꯤ ꯑꯕꯗꯨꯜ ꯍꯃꯤꯗꯅ ꯍꯧꯖꯤꯛ ꯍꯧꯖꯤꯛ ꯑꯣꯏꯔꯛꯂꯤꯕ ꯄꯥꯉꯜ ꯈꯨꯟꯅꯥꯏꯒꯤ ꯃꯍꯩ ꯃꯁꯤꯡꯒꯤ ꯐꯤꯕꯝ, ꯃꯍꯩ ꯇꯝꯕꯒꯤ ꯀꯥꯟꯅꯕ ꯑꯃꯗꯤ ꯒ꯭ꯔꯦꯖꯨꯑꯦꯠ ꯑꯃꯗꯤ ꯄꯣꯁ ꯒ꯭ꯔꯦꯖꯨꯑꯦꯠꯁꯤꯡꯒꯤ ꯑꯣꯏꯕ ꯈꯨꯗꯣꯡꯆꯥꯕ ꯑꯃꯗꯤ ꯁ꯭ꯀꯣꯞꯁꯤꯡꯒꯤ ꯃꯇꯥꯡꯗ ꯃꯆꯥ ꯈꯥꯏꯅ ꯐꯣꯡꯗꯣꯛꯄꯤꯈꯤ꯫ MMDOꯒꯤ ꯆꯤꯐ ꯑꯦꯗꯚꯥꯏꯖꯔ ꯃꯨꯍꯤꯕꯨꯔ ꯔꯍꯃꯥꯟ ꯈꯥꯟꯅ ꯉꯁꯤ ꯑꯣꯏꯔꯛꯂꯤꯕ ꯐꯤꯕꯝ ꯑꯁꯤꯗ ꯄꯥꯉꯜ ꯈꯨꯟꯅꯥꯏꯗ ꯅꯨꯄꯥ ꯅꯨꯄꯤꯁꯤꯡꯒꯤ ꯀꯦꯔꯤꯌꯔꯒꯤ ꯒꯣꯜ ꯀꯔꯝꯅ ꯁꯦꯝꯒꯗꯒꯦ ꯍꯥꯏꯕꯒꯤ ꯃꯇꯥꯡꯗ ꯁꯟꯗꯣꯛꯅ ꯋꯥ ꯉꯥꯡꯈꯤ꯫ Sukida Begum. ꯌꯥꯁꯃꯤꯅꯥ ꯕꯦꯒꯝ, ꯃꯊꯪ ꯎꯃꯤꯌꯥ ꯕꯦꯒꯝ, ꯑꯣꯖꯥ ꯖꯃꯤꯂꯥ ꯃꯅꯤꯄꯨꯔ, ꯃꯊꯪ ꯅꯨꯁꯔꯠ ꯖꯍꯥꯟ, ꯊꯥꯒꯠꯆꯔꯤ ꯑꯩꯈꯣꯏꯒꯤ ꯑꯪꯀꯜ ꯒꯅꯦꯁꯣꯔꯕꯨ꯫ ꯃꯊꯪꯁꯦ ꯌꯥꯏꯐꯕꯤ ꯆꯅꯨ, ꯃꯍꯥꯛ ꯂꯝꯐꯦꯟꯈꯨꯜ ꯔꯥꯖꯥꯒ꯭ꯔꯥꯝꯗꯒꯤꯅꯤ꯫ ꯕꯦꯝꯁꯅꯥ ꯆꯅꯨ, ꯃꯊꯪꯗ ꯑꯩꯆ ꯃꯥꯂꯦꯝꯉꯥꯟꯕꯤ ꯈꯥꯇꯨꯟ, ꯃꯊꯪꯗ ꯅꯖꯔꯨꯜ ꯏꯁꯂꯥꯝ꯫ ꯊꯥꯒꯠꯆꯔꯤ꯫ ꯑꯝꯇꯪ ꯂꯧꯕꯤꯅꯕ꯫ ꯔꯨꯕꯤꯌꯥ ꯕꯦꯒꯝ ꯇꯥꯍꯧꯗ꯭ꯔ ꯃꯥꯜꯂꯦ꯫ ꯃꯣꯍꯝꯃꯗ ꯑꯂꯤꯗꯤ ꯂꯥꯛꯇ꯭ꯔꯦ꯫ ꯑꯇꯩ ꯂꯩꯍꯧꯔꯤꯕ꯭ꯔꯥ? ꯑꯉꯥꯡꯁꯤꯡ, ꯉꯁꯤꯒꯤ ꯃꯤꯔꯣꯜꯁꯤꯡ ꯑꯁꯤ ꯖꯦꯟ ꯖꯦꯠ ꯅꯠꯇ꯭ꯔꯒ ꯖꯦꯟ ꯖꯤ ꯍꯥꯏꯔꯒꯁꯨ ꯈꯪꯅꯩ꯫ ꯃꯈꯣꯏꯁꯤꯒꯤ ꯃꯑꯣꯡ ꯃꯇꯧꯁꯤ ꯑꯩꯈꯣꯏ ꯃꯃꯥꯡꯗ ꯍꯧꯈꯤꯕ ꯖꯦꯅꯦꯔꯦꯁꯟꯁꯤꯡꯗꯒꯤ ꯊꯣꯏꯗꯣꯛ ꯍꯦꯟꯗꯣꯛꯅ ꯃꯈꯣꯏꯁꯤ ꯇꯣꯉꯥꯟꯕ ꯑꯃ, ꯃꯈꯣꯏꯒꯤ ꯃꯆꯔꯤꯠ ꯈꯔ ꯂꯩ꯫ ꯉꯁꯤꯒꯤ ꯄ꯭ꯂꯦꯠꯐꯣꯝ ꯑꯁꯤꯗ ꯑꯁꯤꯒꯨꯝꯕ ꯀꯩꯅꯣꯁꯤꯡ ꯑꯁꯦ ꯐꯖꯅ ꯀꯩꯅꯣ ꯇꯧꯕꯒꯤ ꯃꯇꯝꯕꯨꯗꯤ ꯅꯠꯇꯦ, ꯑꯗꯨꯕꯨ ꯑꯩꯅ ꯃꯁꯤꯒꯤ ꯈꯨꯗꯣꯡꯆꯥꯕ ꯑꯁꯤ ꯂꯧꯖꯔꯒ ꯑꯩꯅ ꯌꯥꯝ ꯍꯥꯏꯅꯤꯡꯉꯤꯗꯤ, ꯑꯩꯈꯣꯏꯅ ꯑꯩꯈꯣꯏꯒꯤ ꯒꯣꯜ ꯁꯦꯠ ꯇꯧꯔꯤꯕ ꯑꯁꯤ ꯑꯩꯈꯣꯏꯅ ꯒꯣꯜꯗꯨꯇꯃꯛ ꯎꯕ ꯇꯥꯏ꯫ ꯑꯦꯀꯂꯕ꯭ꯌꯒꯤ ꯋꯥꯔꯤ ꯑꯃ ꯑꯩꯈꯣꯏꯅ ꯑꯉꯥꯡ ꯑꯣꯏꯔꯤꯉꯩꯗ ꯇꯝꯂꯛꯄ, ꯁꯨꯞꯅꯒꯤ ꯃꯥꯅ ꯇꯝꯂꯤꯕ ꯄꯥꯟꯗꯝ ꯑꯗꯨ ꯈꯛꯇꯪꯕꯨ ꯎꯕ, ꯑꯗꯨꯒꯨꯝꯅ ꯑꯩꯈꯣꯏꯅ ꯃꯥꯡꯗ ꯆꯪꯁꯤꯟꯒꯦ ꯍꯥꯏꯔꯕ ꯇꯥꯔꯒꯗꯤ ꯉꯁꯤꯒꯤ ꯃꯇꯝꯁꯤꯡꯕꯨ ꯃꯇꯝ ꯆꯥꯅ ꯁꯤꯖꯤꯟꯅꯕ, ꯑꯍꯜ ꯂꯃꯟꯁꯤꯡꯒꯤ ꯍꯥꯏꯕ ꯏꯟꯕ, ꯉꯁꯤꯒꯤ ꯃꯤꯗꯤꯌꯥꯒꯤ ꯄ꯭ꯂꯦꯠꯐꯣꯝꯁꯤꯡꯗ ꯃꯥꯡꯍꯜꯂꯤꯕ ꯃꯇꯝ ꯑꯁꯤ ꯃꯥꯡꯍꯟꯕꯤꯗꯕ, ꯑꯁꯤꯁꯤꯡꯁꯤ ꯑꯩꯅ ꯊꯣꯏꯗꯣꯛꯅ ꯃꯔꯨ ꯑꯣꯏꯅ ꯂꯧꯍꯟꯖꯅꯤꯡꯉꯤ꯫ ꯑꯗꯨꯒ ꯉꯁꯤꯒꯤ ꯃꯥꯏ ꯄꯥꯛꯂꯕ ꯁꯥꯇ꯭ꯔꯁꯤꯡꯕꯨ ꯉꯁꯤ ꯄ꯭ꯂꯦꯠꯐꯣꯔꯝ ꯑꯁꯤꯗ ꯄꯨꯍꯜꯂꯛꯇꯨꯅ ꯃꯤꯌꯥꯝꯒꯤ ꯃꯃꯥꯡꯗ ꯏꯀꯥꯏ ꯈꯨꯝꯅꯕ ꯎꯠꯇꯅ ꯄꯨꯛꯅꯤꯡ ꯊꯧꯒꯠꯄꯁꯦ ꯃꯁꯤ ꯊꯣꯏꯗꯣꯛꯅ ꯑꯐꯕ ꯈꯣꯡꯖꯪ ꯑꯃꯅꯤ ꯍꯥꯏꯅ ꯁꯤꯡꯊꯥꯖꯕꯒ ꯂꯣꯏꯅꯅ ꯁꯥꯇ꯭ꯔꯁꯤꯡ ꯑꯁꯤꯕꯨ ꯑꯩꯅ ꯑꯣꯜ the ꯕꯦꯁ ꯍꯥꯏꯔꯒ ꯉꯁꯤꯒꯤ ꯋꯥꯐꯝꯁꯤꯡ ꯑꯁꯤ ꯂꯣꯏꯁꯤꯟꯖꯔꯤ꯫ Thank you very much. ꯍꯥꯏꯔꯤꯕ ꯆꯍꯤ 300ꯒꯤ ꯃꯊꯛꯇ ꯂꯥꯛꯄ ꯑꯁꯤꯗ ꯑꯩꯈꯣꯏꯅ ꯆꯥꯎꯈꯠꯂꯤꯕꯁꯤ ꯑꯗꯨ ꯌꯧꯔꯕ꯭ꯔꯥ? ꯑꯩꯈꯣꯏ ꯌꯥꯝꯅ ꯇꯨꯡꯗ ꯂꯩꯔꯤ꯫ ꯔꯤꯁꯦꯟꯠꯂꯤ, ꯍꯧꯖꯤꯛ ꯍꯧꯖꯤꯛ ꯑꯩꯈꯣꯏꯒꯤ ꯏꯔꯛꯇ ꯗꯣꯛꯇꯔ ꯊꯣꯔꯛꯄ, ꯏꯟꯖꯤꯅꯤꯌꯔ ꯊꯣꯔꯛꯄ, ACS, IPS ꯊꯣꯔꯛꯄ, ꯐꯧꯖꯤꯗ ꯍꯥꯏꯔꯒ ꯑꯩꯈꯣꯏꯒꯤ ꯔꯦꯖꯥꯛ ꯈꯣꯏꯒꯨꯝꯕ ꯃꯦꯖꯔ ꯑꯗꯨꯒꯨꯝꯕ ꯔꯦꯡꯛꯇ ꯂꯥꯛꯄꯁꯤ ꯑꯩꯈꯣꯏꯒꯤ ꯌꯥꯝꯅ ꯆꯥꯎꯊꯣꯛꯆꯅꯤꯡꯉꯥꯏꯅꯤ꯫ ꯑꯗꯨꯕꯨ ꯈꯟꯕ ꯇꯥꯔꯗꯤ ꯄꯥꯔꯁꯦꯟꯇꯦꯖꯇ ꯑꯩꯈꯣꯏ ꯌꯥꯝꯅ ꯂꯤꯛꯑꯦꯕ꯫ ꯃꯔꯝꯗꯤ ꯀꯔꯤꯒꯤꯅꯣ ꯍꯥꯏꯕꯗ ꯑꯩꯈꯣꯏꯒꯤ ꯁꯃꯥꯖꯇ ꯂꯩꯔꯤꯕ ꯆꯠꯅ ꯂꯣꯟꯆꯠꯁꯤ ꯑꯩꯈꯣꯏꯒꯤ ꯃꯇꯝꯁꯤꯒ ꯆꯨꯅꯗꯕ ꯌꯥꯝꯅ ꯌꯥꯎꯔꯤ꯫ ꯑꯩꯈꯣꯏ ꯆꯨꯝꯊꯣꯛꯄ ꯇꯥꯕꯅꯤ, ꯆꯨꯝꯊꯣꯛꯄ ꯗꯔꯀꯥꯔ ꯑꯣꯏ꯫ ꯑꯔꯥꯝꯕꯝ ꯆꯟꯗ꯭ꯔꯃꯣꯍꯟꯒꯤ ꯃ꯭ꯌꯨꯖꯤꯛ ꯚꯤꯗꯤꯑꯣ ꯑꯦꯜꯕꯝ ꯔꯤꯂꯤꯖ ꯇꯧꯕꯒꯤ ꯊꯧꯔꯝ ꯑꯃ ꯉꯔꯥꯡ ꯆꯤꯡꯗꯣꯡ ꯂꯩꯀꯥꯏꯗ ꯂꯩꯕ ꯀꯔꯥꯝ ꯅꯤꯜꯀꯥꯟꯇꯒꯤ ꯁꯪꯒꯥꯏꯗ ꯃꯥꯏ ꯄꯥꯛꯅ ꯄꯥꯡꯊꯣꯛꯈ꯭ꯔꯦ꯫ ꯀꯩꯁꯥꯝ ꯒꯨꯅꯃꯅꯤꯅ ꯃꯤꯐꯝ ꯃꯄꯨ ꯑꯣꯏꯗꯨꯅ ꯄꯥꯡꯊꯣꯛꯈꯤꯕ ꯃ꯭ꯌꯨꯖꯤꯛ ꯚꯤꯗꯤꯑꯣ ꯑꯦꯜꯕꯝ ꯔꯤꯂꯤꯖ ꯇꯧꯕꯒꯤ ꯊꯧꯔꯝ ꯑꯗꯨꯗ IS ꯊꯤꯡꯒꯣꯝ, ꯁꯤꯅꯥꯝ ꯑꯣꯡꯕꯤ ꯁꯅꯥꯇꯣꯝꯕꯤ ꯑꯃꯗꯤ ꯀꯨꯟꯖꯂꯥꯜ ꯌꯦꯟꯗ꯭ꯔꯦꯝꯕꯝꯅ ꯃꯊꯪꯁꯤꯠꯅ ꯑꯊꯣꯏꯕ ꯃꯤꯊꯨꯡ ꯑꯃꯗꯤ ꯏꯀꯥꯏ ꯈꯨꯝꯅꯖꯕ ꯃꯤꯊꯨꯡꯁꯤꯡ ꯑꯣꯏꯅ ꯊꯧꯔꯝꯗ ꯁꯔꯨꯛ ꯌꯥꯈꯤ꯫ ꯔꯤꯂꯤꯖ ꯇꯧꯈꯤꯕ ꯏꯁꯩꯁꯤꯡ ꯑꯗꯨꯗꯤ ꯈꯨꯔꯨꯝꯖꯔꯤ ꯏꯃꯥ, ꯏꯁꯩ ꯑꯁꯤꯒꯤ ꯁꯩꯔꯦꯡꯕꯤ ꯁꯅꯥꯇꯣꯝꯕꯤ, ꯄꯨꯟꯁꯤ ꯂꯝꯕꯤ, ꯁꯩꯔꯦꯡꯕ ꯎꯁꯝ ꯇꯣꯅꯨ ꯃꯩꯇꯩ, ꯊꯋꯥꯏꯒꯤ ꯊꯋꯥꯏ, ꯁꯩꯔꯦꯡꯕ ꯑꯔꯥꯝꯕꯝ ꯃꯣꯃꯨ ꯂꯨꯋꯥꯡ, ꯀꯅꯥ ꯂꯩꯔꯤ, ꯁꯩꯔꯦꯡꯕꯤ ꯒꯣꯃꯇꯤ, ꯀꯦꯐꯥꯇꯅ ꯀꯦꯔꯦꯞ ꯇꯧꯕꯤ, ꯁꯩꯔꯦꯡꯕ MK ꯑꯄꯥꯟꯕ, ꯅꯨꯖꯥ ꯄꯨꯛꯅꯤꯡ, ꯏꯁꯩ ꯑꯁꯤꯒꯤ ꯁꯩꯔꯦꯡꯕ KC ꯃꯉꯥꯡ, ꯃꯥꯂꯪꯕ ꯅꯪꯅ ꯍꯨꯝꯕꯗ, ꯁꯩꯔꯦꯡꯕ NR Meitei, ꯇꯔꯨꯕꯤ, ꯏꯁꯩ ꯑꯁꯤꯒꯤ ꯑꯏꯕ IS ꯊꯤꯡꯒꯣꯝ ꯑꯁꯤꯅꯆꯤꯡꯕꯅꯤ꯫ ꯏꯁꯩ ꯄꯨꯝꯅꯃꯛꯀꯤ ꯁꯩꯁꯛꯄ ꯑꯔꯥꯝꯕꯝ ꯆꯟꯗ꯭ꯔꯃꯣꯍꯟꯅꯤ, ꯑꯗꯨꯒ ꯅꯨꯄꯤ ꯁꯩꯁꯛꯄꯤ ꯂꯛꯇꯒꯤ ꯄꯨꯁꯄꯔꯥꯅꯤ, ꯁꯨꯔꯃꯥ, ꯆꯤꯇ꯭ꯔꯥ, R.K. ꯅꯟꯗꯦꯁꯣꯔꯤꯅꯆꯤꯡꯕ ꯌꯥꯎꯔꯤ꯫ ꯚꯤꯗꯤꯑꯣ ꯑꯦꯜꯕꯝ ꯔꯤꯂꯤꯖ ꯇꯧꯕ ꯑꯗꯨꯗ I.S. ꯊꯤꯡꯒꯣꯝꯒꯤ ꯐꯤꯂꯝ ꯑꯃꯁꯨ ꯌꯥꯎꯈꯤ ꯍꯥꯏꯅ ꯄꯥꯎ ꯑꯁꯤꯅ ꯃꯈꯥ ꯇꯥꯔꯛꯂꯤ꯫ ꯏꯃꯥ ꯅꯪꯒꯤ ꯊꯧꯖꯥꯜ ꯅꯤꯌꯦ, ꯏꯃꯥ ꯅꯪꯒꯤ ꯊꯧꯖꯥꯜ ꯅꯤꯌꯦ꯫ ꯑꯩꯈꯣꯏꯅ ꯏꯁꯩꯁꯦ ꯌꯥꯝꯅ ꯁꯥꯊꯤꯅ ꯆꯥꯎꯈꯠꯅꯕ ꯄꯥꯝꯂꯝꯕꯅꯤ, ꯑꯗꯨꯕꯨ ꯕꯔꯥꯛ ꯚꯦꯂꯤ ꯅꯠꯇ꯭ꯔꯒ ꯑꯁꯥꯝꯗ ꯏꯁꯩꯒꯤ ꯐꯤꯕꯝꯁꯦ ꯌꯥꯝ ꯁꯥꯊꯤꯅ ꯁꯣꯛꯆꯤꯜꯂꯛꯂꯦ꯫ ꯑꯩꯈꯣꯏ ꯑꯥꯔꯇꯤꯁ ꯊꯤꯕ ꯐꯪꯗ꯭ꯔꯦ꯫ ꯑꯣꯖꯥ ꯆꯟꯗ꯭ꯔꯃꯣꯍꯟꯒꯨꯝꯕ ꯆꯍꯤ ꯌꯥꯝꯁꯤꯜꯂꯛꯄ ꯃꯤꯑꯣꯏ ꯑꯃꯒꯤ ꯃꯈꯥꯗ ꯅꯤꯄꯥ ꯈꯪꯗꯦ ꯅꯨꯄꯤ ꯈꯪꯗꯦ ꯏꯁꯩ ꯁꯛꯄ ꯃꯤ ꯌꯥꯝ ꯁꯥꯊꯤꯅ ꯂꯩꯇꯕꯒꯨꯝꯕꯅꯤ꯫ ꯑꯗꯨꯅ ꯑꯩꯈꯣꯏ ꯊꯤꯌꯦꯇꯔꯔꯣꯝꯗ ꯆꯪꯁꯤꯜꯂꯤ, ꯁꯤꯅꯦꯃꯥꯔꯣꯝꯗ ꯆꯪꯁꯤꯜꯂꯤ꯫ ꯊꯤꯌꯦꯇꯔꯒꯤꯁꯨ ꯉꯁꯤ ꯂꯦꯡꯁꯤꯜꯂꯦ ꯑꯣꯖꯥ ꯀꯨꯟꯖꯕꯥ ꯌꯦꯟꯗ꯭ꯔꯦꯝꯕꯝ, ꯃꯅꯤꯄꯨꯔꯤ ꯊꯤꯌꯦꯇꯔ ꯁꯦꯟꯇꯔꯒꯤ ꯄ꯭ꯔꯁꯤꯗꯦꯟꯠꯅꯤ꯫ ꯁꯣꯃꯣꯔ ꯂꯨꯋꯥꯡ, ꯃꯅꯤꯄꯨꯔꯤ ꯊꯤꯌꯦꯇꯔ ꯁꯦꯟꯇꯔꯒꯤ ꯁꯦꯀ꯭ꯔꯦꯇꯔꯤꯅꯤ꯫ ꯂꯣꯏꯅꯅ ꯑꯩꯍꯥꯛ ꯏꯁꯥꯃꯛ ꯑꯦꯗꯚꯥꯏꯖꯔꯅꯤ꯫ ꯑꯣꯖꯥ ꯆꯟꯗ꯭ꯔꯃꯣꯍꯟ, ꯅꯥꯎꯔꯦꯝ ꯔꯥꯖꯦꯟ, ꯍꯤꯔꯣꯒꯣꯄꯥꯜ ꯃꯤꯁ꯭ꯔ, ꯑꯩꯈꯣꯏ ꯇꯤꯝ ꯑꯣꯏꯅ ꯆꯠꯃꯤꯟꯅꯕ ꯉꯥꯛꯇꯅꯤ꯫ ꯊꯤꯌꯦꯇꯔ ꯑꯁꯤꯁꯨ ꯑꯩꯈꯣꯏ ꯁꯨꯝ ꯑꯣꯏꯅ ꯊꯕꯛ ꯇꯧꯕ ꯉꯝꯗꯦ꯫ ꯑꯩꯈꯣꯏ ꯌꯥꯝꯅ ꯂꯤꯛꯅ ꯊꯕꯛꯁꯦ ꯇꯧꯏ꯫ ꯑꯗꯨ ꯂꯝꯗꯝ ꯑꯁꯤꯗ ꯀꯂꯥꯕꯨ ꯄꯥꯝꯖꯕ, ꯀꯂꯥꯕꯨ ꯌꯣꯛꯈꯠꯄ ꯍꯥꯏꯕꯁꯤ ꯑꯩꯈꯣꯏ ꯊꯃꯣꯏꯗꯇ ꯉꯥꯏꯔꯦ, ꯃꯁꯛ ꯑꯣꯏꯅ ꯎꯕꯁꯤ ꯌꯥꯝ ꯁꯥꯊꯤꯅ ꯋꯥꯔꯦ꯫ ꯉꯁꯤꯒꯤ ꯑꯩꯈꯣꯏꯒꯤ ꯏꯌꯥꯝꯕ ꯑꯔꯥꯝꯕꯝ ꯆꯟꯗ꯭ꯔꯃꯣꯍꯟ ꯃꯤꯡꯁꯦ ꯍꯟꯖꯟ ꯍꯟꯖꯟ ꯑꯩ ꯄꯜꯂꯦ꯫ ꯑꯗꯣ ꯃꯥ ꯄꯟꯖꯕꯒꯤ ꯃꯔꯝꯗꯤ ꯍꯟꯕ ꯂꯩꯇꯦ ꯃꯥꯒꯤ ꯊꯧꯅꯥꯁꯤ꯫ ꯑꯗꯨꯕꯨ ꯉꯁꯥꯏꯒꯤ ꯃꯥꯅ ꯆꯝꯖꯔꯤꯕ ꯃꯥꯒꯤ ꯑꯆꯝꯕ ꯊꯃꯣꯏ ꯑꯃꯁꯨ ꯌꯥꯎꯏ꯫ ꯃ꯭ꯌꯨꯖꯤꯛ ꯌꯥꯎꯗ꯭ꯔꯒꯁꯨ ꯃꯥ ꯁꯛꯄ ꯉꯝꯕ, ꯉꯁꯥꯏꯒꯤ ꯃꯌꯥꯝꯒꯤ ꯁꯦꯕꯥꯅꯤꯕꯨ ꯍꯥꯏꯔꯒꯗꯤ ꯀꯠꯊꯣꯛꯆꯒꯦ ꯂꯩꯖꯔꯤꯕ ꯑꯗꯨꯒꯨꯝꯕ ꯒꯨꯟ ꯑꯃꯁꯨ ꯆꯦꯜꯂꯤꯕ꯫ ꯑꯗꯨ ꯁꯤꯒꯤ ꯏꯌꯥꯝꯕꯁꯤ ꯑꯩꯈꯣꯏ ꯃꯌꯥꯝꯅ ꯀꯦꯍꯦꯛ ꯁꯧꯒꯠꯆꯩ꯫ ꯑꯗꯨ ꯂꯥꯏꯕꯛ ꯊꯤꯔꯤꯗꯤ ꯑꯩꯈꯣꯏꯁꯦ ꯌꯥꯝ ꯀꯟꯅ ꯄꯩꯁꯥ ꯄꯥꯏꯕ ꯉꯝꯗꯕ, ꯐꯨꯗꯣꯛꯄ ꯉꯝꯗꯕ ꯑꯗꯨꯒꯨꯝꯕ ꯃꯤꯁꯛ ꯑꯃ ꯑꯣꯏ꯫ ꯁꯤꯒꯤ ꯏꯌꯥꯝꯕꯁꯤꯅ ꯀꯔꯤꯒꯨꯝꯕ ꯃꯅꯤꯄꯨꯔꯗ ꯂꯩꯔꯝꯕ ꯇꯥꯔꯒꯗꯤ, ꯅꯣꯡꯃꯥꯏꯊꯦꯝ ꯄꯍꯥꯔꯤꯅ ꯃꯅꯤꯄꯨꯔꯗ ꯐꯥꯎꯈꯤꯕ ꯑꯗꯨꯃꯥꯏꯅ ꯑꯔꯥꯝꯕꯝ ꯆꯟꯗ꯭ꯔꯃꯣꯍꯟꯁꯨ ꯅꯣꯡꯃꯥꯏꯊꯦꯝ ꯄꯍꯥꯔꯤꯃꯛ ꯅꯠꯇ꯭ꯔꯒꯁꯨ ꯑꯅꯤꯁꯨꯕ ꯄꯍꯥꯔꯤ ꯑꯃꯒꯤ ꯊꯥꯛꯇ ꯂꯩꯔꯝꯕ ꯌꯥꯏ ꯁꯤꯅꯤꯗ꯫ ꯑꯗꯨꯃꯛꯄꯨ ꯑꯩꯈꯣꯏꯒꯤ ꯊꯃꯣꯏꯁꯤꯗꯗꯤ ꯏꯌꯥꯝꯕꯁꯦ ꯑꯁꯥꯝ ꯄꯨꯝꯕꯒꯤ ꯑꯣꯏꯅꯗꯤ ꯏꯁꯩꯒꯤ ꯂꯝꯁꯤꯗꯗꯤ ꯑꯃꯠꯇ ꯉꯥꯏꯕ ꯅꯣꯡꯏꯟ ꯆꯦꯛꯂꯥꯅꯤ ꯁꯤꯅꯤ꯫ ꯑꯗꯨꯅ ꯑꯇꯠ ꯑꯈꯝ ꯂꯩꯇꯅ ꯑꯇꯤꯌꯥꯁꯤꯗ ꯄꯥꯏꯕ ꯉꯝꯕ ꯑꯣꯏꯕꯤꯈꯣ, ꯅꯥꯕ ꯌꯦꯛꯄ ꯇꯧꯕꯤꯅꯨ ꯍꯥꯏꯕꯁꯤꯃ ꯅꯅꯥꯎꯅ ꯍꯥꯏꯖꯔꯒ ꯑꯩꯁꯤ ꯂꯣꯏꯁꯤꯟꯅꯤꯡꯉꯕꯅꯤ꯫ ꯃꯥꯁꯄꯥꯔꯥ ꯆꯥꯎꯈꯠ ꯂꯝꯖꯤꯡ ꯀ꯭ꯂꯕ, MCLC ꯀꯁꯥꯔꯅ ꯁꯤꯜ ꯂꯥꯡꯗꯨꯅ ꯃꯥꯁꯄꯥꯔꯥ ꯃꯌꯥꯏ ꯂꯩꯀꯥꯏ ꯍꯔꯤ ꯃꯥꯟꯇꯣꯞꯇ ꯉꯔꯥꯡ ꯃꯦꯇ꯭ꯔꯤꯛ ꯑꯃꯁꯨꯡ ꯍꯥꯌꯔ ꯁꯦꯀꯦꯟꯗꯔꯤ ꯄꯔꯤꯈꯥꯗ ꯄꯥꯁ ꯇꯧꯔꯛꯂꯕ ꯃꯍꯩꯔꯣꯏꯁꯤꯡꯕꯨ ꯇꯔꯥꯝꯅ ꯑꯣꯛꯇꯨꯅ ꯏꯀꯥꯏ ꯈꯨꯝꯅꯕꯒꯤ ꯊꯧꯔꯝ ꯑꯃ ꯃꯥꯏ ꯄꯥꯛꯅ ꯄꯥꯡꯊꯣꯛꯈ꯭ꯔꯦ꯫ ꯊꯧꯔꯝ ꯑꯗꯨꯗ ꯍꯨꯌꯥꯝ ꯅꯤꯜꯖꯤꯠꯅ ꯇꯔꯥꯝꯅ ꯑꯣꯛꯄꯒꯤ ꯋꯥꯔꯣꯜ ꯄꯤꯈꯤ꯫ ꯄ꯭ꯔꯣꯒ꯭ꯔꯥꯝ ꯑꯁꯤꯕꯨ ꯀꯟꯗꯛ ꯇꯧꯕꯤꯈꯤꯕ ꯍꯨꯌꯥꯝ ꯆꯟꯗ꯭ꯔꯕꯥꯕꯨꯅ ꯊꯧꯔꯝꯒꯤ ꯅꯨꯡꯒꯤ ꯑꯣꯏꯕ ꯋꯥꯔꯣꯜ ꯊꯝꯈꯤ꯫ ꯆꯍꯤ ꯑꯁꯤꯒꯤ ꯃꯦꯇ꯭ꯔꯤꯛ ꯄꯔꯤꯈꯥꯗ ꯐꯥꯔꯁ ꯗꯤꯕꯤꯖꯟꯗ ꯄꯥꯁ ꯇꯧꯔꯛꯈ꯭ꯔꯕ ꯃꯍꯩꯔꯣꯏ ꯅꯤꯄꯥꯟ ꯑꯃꯗꯤ ꯍꯥꯌꯔ ꯁꯦꯀꯦꯟꯗꯔꯤ ꯄꯔꯤꯈꯥꯗ ꯐꯥꯔꯁ ꯗꯤꯕꯤꯖꯟꯗ ꯃꯥꯏ ꯄꯥꯛꯂꯛꯂꯕ ꯃꯍꯩꯔꯣꯏ ꯑꯍꯨꯝꯗ ꯃꯦꯃꯦꯟꯇꯣ ꯑꯃꯗꯤ ꯂꯦꯡꯌꯥꯟ ꯐꯤ ꯈꯨꯗꯣꯜ ꯇꯝꯗꯨꯅ ꯏꯀꯥꯏ ꯈꯨꯝꯅꯈꯤ꯫ ꯃꯥꯁꯄꯥꯔꯥ ꯆꯥꯎꯈꯠ ꯂꯝꯖꯤꯡ ꯀ꯭ꯂꯕꯀꯤ ꯄ꯭ꯔꯁꯤꯗꯦꯟꯠ ꯁꯥꯟꯗꯝ ꯄ꯭ꯔꯗꯤꯞ ꯀꯨꯃꯥꯔꯅ ꯃꯤꯐꯝ ꯃꯄꯨ ꯑꯣꯏꯗꯨꯅ ꯄꯥꯡꯊꯣꯛꯈꯤꯕ ꯊꯧꯔꯝ ꯑꯗꯨꯗ ꯀꯣꯔꯣꯏꯀꯥꯟꯗꯤ ꯄꯕ꯭ꯂꯤꯛ ꯍꯥꯏ ꯁ꯭ꯀꯨꯜꯒꯤ ꯔꯤꯇꯥꯌꯔꯗ ꯍꯦꯗꯃꯥꯁꯇꯔ ꯊꯣꯉꯥꯝꯕ ꯕꯥꯍꯟꯅ ꯑꯊꯣꯏꯕ ꯃꯤꯊꯨꯡ ꯑꯣꯏꯅ ꯁꯔꯨꯛ ꯌꯥꯈꯤ꯫ ꯂꯣꯏꯅꯅ ꯁꯣꯁꯤꯌꯦꯜ ꯋꯥꯔꯀꯔ ꯍꯨꯌꯥꯝ ꯕꯤꯍꯥꯔꯤ, ꯁꯣꯁꯤꯌꯦꯜ ꯋꯥꯔꯀꯔ ꯍꯨꯌꯥꯝ ꯕꯤꯔ, ꯃꯥꯁꯄꯥꯔꯥ ꯃꯅꯤꯄꯨꯔꯤ ME ꯁ꯭ꯀꯨꯜꯒꯤ ꯍꯦꯗ ꯇꯤꯆꯔ ꯑꯔꯥꯝꯕꯝ ꯕꯤꯀ꯭ꯔꯝ ꯑꯃꯗꯤ ꯃꯥꯁꯄꯥꯔꯥ ꯆꯥꯎꯈꯠ ꯂꯝꯖꯤꯡ ꯀ꯭ꯂꯕꯀꯤ ꯁꯦꯀ꯭ꯔꯦꯇꯔꯤ ꯍꯨꯌꯥꯝ ꯕꯤꯅꯥ ꯀꯨꯃꯥꯔꯅ ꯏꯀꯥꯏ ꯈꯨꯝꯅꯖꯕ ꯃꯤꯊꯨꯡꯁꯤꯡ ꯑꯣꯏꯅ ꯁꯔꯨꯛ ꯌꯥꯈꯤ꯫ ꯇꯝꯕꯤꯅꯕꯒꯤꯗꯃꯛꯇ ꯂꯦꯡꯈꯠꯄꯤꯔꯒꯗꯕ ꯀꯩꯅꯣꯁꯤꯡꯗ, ꯒꯦꯁꯁꯤꯡꯗ ꯍꯥꯏꯖꯅꯤꯡꯕꯗꯤ, ꯑꯩꯈꯣꯏꯔꯣꯝꯗꯒꯤ ꯑꯣꯏꯅ ꯇꯧꯕꯤꯔꯒ ꯑꯉꯥꯡꯁꯤꯡꯁꯤꯒꯤ ꯂꯥꯏꯐꯀꯤ ꯑꯣꯏꯅ ꯑꯣꯏꯖꯒꯗꯕ ꯃꯁꯤ ꯃꯌꯥꯝ ꯋꯥꯔꯧꯕꯤꯕ ꯇꯥꯖꯩ꯫ ꯈꯤꯇꯪ ꯌꯥꯡꯕꯤꯅꯕ ꯊꯥꯒꯠꯆꯔꯤ꯫ ꯃꯊꯪꯗ ꯍꯥꯏꯖꯒꯗꯕꯗꯤ ꯄ꯭ꯔꯥꯏꯖ ꯂꯧꯕꯤꯔꯕꯅꯤꯅ ꯂꯥꯏꯔꯤꯛ ꯑꯃꯨꯛ ꯇꯝꯊꯕꯤ꯫ ꯂꯦꯡꯁꯤꯟꯕꯤꯔꯛꯁꯤ꯫ ꯃꯊꯪ ꯑꯁꯤꯅ ꯇꯤꯅꯦꯖꯔ ꯑꯁꯦ 13, 14, 15, 16, 17, 18, 19 ꯍꯥꯏꯕꯁꯦ꯫ ꯇꯤꯅꯦꯖꯔꯁꯦ ꯀꯩꯅꯣ ꯍꯥꯏ, ꯃꯁꯤ ꯑꯦꯗꯣꯂꯁꯦꯟꯁ ꯄꯤꯔꯤꯌꯗꯅꯤ ꯍꯥꯏ꯫ ꯑꯦꯗꯣꯂꯁꯦꯟꯁ ꯄꯤꯔꯤꯌꯗꯁꯦ ꯀꯃꯥꯏꯅ ꯇꯧ, ꯃꯁꯤ ꯑꯩꯈꯣꯏꯒꯤ ꯃꯐꯝ ꯃꯔꯥꯡ ꯅꯥꯏꯗꯕ, ꯅꯣꯡꯂꯩ ꯅꯨꯡꯁꯤꯠꯀꯨꯝꯕ, ꯒ꯭ꯌꯥꯟ ꯃꯦꯟ ꯇꯥꯗꯕ, ꯑꯩꯈꯣꯏ ꯃꯐꯝ ꯃꯔꯥꯡ ꯅꯥꯏꯗꯕ ꯃꯇꯝꯅꯦꯅ ꯍꯥꯏꯕ꯫ ꯑꯁꯤ ꯃꯇꯝꯁꯤꯗ ꯑꯉꯥꯡꯁꯤꯅ ꯒ꯭ꯌꯥꯟ ꯇꯥꯅ ꯃꯃꯥꯏ ꯆꯨꯝꯕ ꯉꯝꯃꯕ ꯑꯃꯁꯨꯡ ꯃꯥꯒꯤ ꯒꯥꯔꯖꯤꯌꯟꯁꯤꯅ ꯈꯤꯇꯪ ꯃꯃꯥꯏ ꯆꯨꯝꯕꯤꯕ ꯉꯝꯃꯗꯤ, ꯃꯍꯥꯛ ꯑꯗꯨꯗꯤ ꯇꯤꯅꯦꯖꯔꯁꯦ, ꯑꯦꯗꯣꯂꯁꯦꯟꯁꯁꯦ ꯂꯥꯟꯊꯣꯛꯈꯤꯕ ꯃꯇꯝꯗ, ꯑꯩꯒꯤ ꯅꯨꯡꯁꯤꯔꯕ ꯁꯥꯇ꯭ꯔꯁꯤꯡꯁꯨ ꯑꯩꯅ ꯍꯧꯖꯤꯛ ꯍꯥꯏꯔꯤꯕꯁꯤꯅꯤ, ꯃꯈꯣꯏꯅ ꯍꯧꯖꯤꯛ ꯃꯦꯇ꯭ꯔꯤꯛꯁꯦ ꯄꯥꯁ ꯇꯧꯔꯦ, ꯑꯗꯨꯒꯤ ꯃꯇꯨꯡꯗ ꯑꯃꯅ ꯈꯔ ꯑꯃꯅ ꯍꯥꯌꯔ ꯁꯦꯀꯦꯟꯗꯔꯤ ꯄꯥꯁ ꯇꯧꯔꯦ꯫ ꯃꯦꯇ꯭ꯔꯤꯛꯁꯤ ꯂꯣꯏꯔꯕ ꯃꯇꯨꯡꯗ ꯍꯥꯌꯔ ꯁꯦꯀꯦꯟꯗꯔꯤ, ꯍꯥꯌꯔ ꯁꯦꯀꯦꯟꯗꯔꯤ ꯂꯣꯏꯔꯕ ꯃꯇꯨꯡ ꯂꯥꯛꯇꯣꯏꯁꯦ BAꯅꯦꯕ꯫ ꯑꯗꯣ ꯃꯦꯇ꯭ꯔꯤꯛ ꯐꯥꯎꯁꯦ ꯑꯩꯈꯣꯏꯅ ꯁꯕꯖꯦꯛ ꯃꯉꯥ ꯇꯔꯨꯛ ꯇꯧꯏ꯫ ꯍꯥꯌꯔ ꯁꯦꯀꯦꯟꯗꯔꯤꯗꯁꯨ ꯈꯔ ꯂꯤꯛꯊꯔꯛꯑꯅꯤ, BAꯗ ꯑꯃꯨꯛ ꯂꯤꯛꯊꯈ꯭ꯔꯅꯤ, MA ꯌꯧꯔꯗꯤ ꯃꯥ ꯁꯕꯖꯦꯛ ꯑꯃꯇꯪ ꯇꯝꯃꯛꯀꯅꯦꯕ꯫ ꯑꯩꯅ ꯑꯉꯥꯡꯁꯤꯡꯗ ꯍꯥꯏꯗꯣꯔꯤꯕꯗꯤ, ꯒ꯭ꯔꯦꯖꯨꯑꯦꯁꯟꯁꯤ, BAꯁꯤ ꯄꯥꯁ ꯇꯧꯔ ꯃꯇꯨꯡꯗ ꯑꯉꯥꯡꯁꯤꯡꯁꯦ ꯑꯦꯗꯨꯀꯦꯁꯟ ꯗꯤꯄꯥꯔꯠꯃꯦꯟꯅ ꯐ꯭ꯔꯤ ꯊꯥꯗꯣꯛꯑꯦꯕ꯫ ꯅꯪ ꯁꯦꯠꯅꯤꯡꯕ ꯐꯤ ꯁꯦꯠꯂꯣ꯫ ꯌꯨꯅꯤꯚꯔꯁꯤꯇꯤ ꯇꯝꯕ ꯃꯇꯝꯗ ꯃꯥ ꯅꯨꯄꯤ ꯃꯆꯥꯁꯨ ꯖꯤꯟ ꯁꯦꯠ ꯆꯠꯀꯅꯦꯕ꯫ ꯃꯇꯝꯗꯨꯗꯤ ꯃꯣꯏ ꯈꯪꯉꯦ, ꯑꯉꯥꯡꯁꯤ ꯒ꯭ꯌꯥꯟ ꯇꯥꯔꯕꯅꯤ, ꯃꯁꯥꯒꯤ ꯐꯤꯔꯦꯞ ꯃꯁꯥ ꯂꯧ ꯉꯝꯃꯦ ꯃꯥ ꯍꯥꯏꯕꯁꯤ ꯈꯪꯉꯒ, ꯑꯗꯨ ꯃꯥꯅ ꯁꯤꯈꯥꯗ ꯃꯔꯤ ꯂꯩꯅꯕ ꯑꯗꯨꯒꯨꯝꯕ ꯑꯦꯛꯁꯄꯤꯔꯤꯌꯦꯟꯁ ꯀꯩꯅꯣ ꯑꯣꯏꯔꯕ ꯀꯥꯡꯕꯨꯁꯤꯡ, ꯍꯩꯁꯤꯡꯂꯕ ꯀꯥꯡꯕꯨꯁꯤꯡꯅ ꯃꯈꯣꯏꯗꯤ ꯐ꯭ꯔꯤ ꯊꯥꯗꯣꯛꯑꯦꯕ꯫ ꯃꯁꯤ ꯃꯇꯝꯗꯨꯗꯤ ꯑꯉꯥꯡꯁꯤꯡꯁꯦ ꯉꯁꯥꯏꯒꯤ ꯀꯟꯅ ꯇꯨꯔꯦꯟꯒꯤ ꯆꯤꯡꯂꯛ ꯆꯤꯡꯅꯨꯡꯗ ꯆꯦꯟꯊꯔꯝꯕ ꯏꯆꯦꯜ ꯀꯟꯕ ꯀꯩꯅꯣꯁꯦ, ꯇꯝꯄꯥꯛ ꯌꯧꯔꯕ ꯃꯇꯝꯗ ꯃꯥ ꯁꯃꯨꯗ꯭ꯔ ꯃꯌꯥ ꯌꯧꯔꯗꯤ ꯃꯥ ꯏꯆꯦꯜ ꯇꯞꯊꯔꯒꯅꯤ꯫ ꯑꯗꯨ ꯃꯥ ꯃꯊꯟꯇ ꯃꯗꯨ ꯒ꯭ꯌꯥꯟ ꯇꯥꯕꯗꯨ ꯑꯣꯏꯔꯦ꯫ ꯒꯨꯋꯥꯍꯥꯇꯤꯒꯤ ꯃꯅꯤꯄꯨꯔꯤ ꯕꯣꯁꯇꯤꯗ ꯂꯩꯕ ꯔꯥꯖꯕꯥꯔꯤ ꯑꯦꯊꯂꯦꯇꯤꯛꯁ ꯀ꯭ꯂꯕꯀꯤ 69ꯁꯨꯕ ꯆꯍꯤꯒꯤ ꯖꯦꯅꯔꯦꯜ ꯃꯤꯐꯝ ꯑꯃ ꯉꯔꯥꯡ ꯃꯦꯒꯤ ꯇꯥꯡ 31ꯗ ꯋꯥꯔꯀꯤꯡ ꯄ꯭ꯔꯁꯤꯗꯦꯟꯠ ꯎꯁꯝ ꯗꯤꯄꯛꯅ ꯃꯤꯐꯝ ꯃꯄꯨ ꯑꯣꯏꯗꯨꯅ ꯄꯥꯡꯊꯣꯛꯈ꯭ꯔꯦ ꯑꯃꯁꯨꯡ ꯂꯥꯛꯀꯗꯧꯔꯤꯕ ꯇꯔꯝꯒꯤꯗꯃꯛ ꯑꯅꯧꯕ ꯑꯦꯛꯖꯤꯀ꯭ꯌꯨꯇꯤꯚ ꯀꯃꯤꯇꯤ ꯑꯃ ꯃꯥꯏ ꯄꯥꯛꯅ ꯁꯦꯝꯈ꯭ꯔꯦ꯫ ꯃꯤꯐꯝ ꯑꯁꯤꯗ ꯁꯔꯨꯛ ꯌꯥꯈꯤꯕ ꯁꯛꯅꯥꯏꯔꯕ ꯃꯤꯑꯣꯏꯁꯤꯡꯗꯤ 36 ꯁꯦꯟꯇ꯭ꯔꯦꯜ ꯒꯨꯋꯥꯍꯥꯇꯤ ꯀꯣꯟꯁꯇꯤꯇ꯭ꯌꯨꯑꯦꯟꯁꯤꯒꯤ MLA Shri Bijoy Gupta, ꯒꯨꯋꯥꯍꯥꯇꯤꯒꯤ ꯃꯦꯌꯔ ꯁ꯭ꯔꯤ ꯃ꯭ꯔꯤꯒꯦꯟ ꯁꯔꯅꯤꯌꯥ, ꯋꯥꯔꯗ ꯀꯥꯎꯟꯁꯤꯂꯔ ꯁ꯭ꯔꯤꯃꯇꯤ ꯕꯤꯅꯤꯇꯥ ꯗꯠꯇ ꯆꯧꯙꯨꯔꯤ ꯑꯃꯁꯨꯡ ꯔꯥꯁꯇ꯭ꯔꯤꯌꯥ ꯍꯤꯟꯗꯨ ꯐ꯭ꯔꯟꯠꯀꯤ ꯄ꯭ꯔꯁꯤꯗꯦꯟꯠ ꯁ꯭ꯔꯤ ꯕꯣꯂꯦꯟ ꯕꯩꯁ꯭ꯌ ꯄꯟꯕ ꯌꯥꯏ꯫ ꯃꯈꯣꯏꯅ ꯀ꯭ꯂꯕ ꯑꯁꯤꯅ ꯁꯥꯟꯅ ꯈꯣꯠꯅꯕ ꯑꯃꯗꯤ ꯁꯃꯥꯖꯀꯤ ꯆꯥꯎꯈꯠꯅꯅꯕꯒꯤꯗꯃꯛ ꯂꯦꯞꯇꯅ ꯂꯧꯔꯤꯕ ꯊꯧꯗꯥꯡꯕꯨ ꯊꯥꯒꯠꯄ ꯐꯣꯡꯗꯣꯛꯂꯗꯨꯅ ꯄꯨꯛꯅꯤꯡ ꯊꯧꯒꯠꯅꯤꯡꯉꯥꯏ ꯑꯣꯏꯕ ꯋꯥꯐꯝ ꯀꯌꯥ ꯊꯝꯕꯤꯈꯤ꯫ ꯍꯥꯟꯅꯒꯤ ꯇꯔꯝꯁꯤꯡꯗ ꯄꯥꯡꯊꯣꯛꯈꯤꯕ ꯊꯕꯛ ꯊꯧꯔꯝꯁꯤꯡ ꯈꯟꯅ ꯅꯩꯅꯔꯕꯒꯤ ꯃꯇꯨꯡꯗ ꯃꯤꯐꯝꯅ ꯀ꯭ꯂꯕ ꯑꯁꯤꯕꯨ ꯍꯦꯟꯅ ꯃꯥꯡꯂꯣꯝꯗ ꯄꯨꯈꯠꯅꯕꯒꯤ ꯄꯥꯟꯗꯝꯗ 36 ꯁꯦꯟꯇ꯭ꯔꯦꯜ ꯒꯨꯋꯥꯍꯥꯇꯤ ꯀꯣꯟꯁꯇꯤꯇ꯭ꯌꯨꯑꯦꯟꯁꯤꯒꯤ MLA Shri Bijoy ꯒꯨꯞꯇꯥꯕꯨ ꯄ꯭ꯔꯁꯤꯗꯦꯟꯠ, ꯎꯁꯝ ꯗꯤꯄꯛ ꯁꯤꯡꯍꯕꯨ ꯋꯥꯔꯀꯤꯡ ꯄ꯭ꯔꯁꯤꯗꯦꯟꯠ, ꯑꯉꯣꯝ ꯕꯤꯖꯨꯜ ꯁꯤꯡꯍꯕꯨ ꯖꯦꯅꯔꯦꯜ ꯁꯦꯀ꯭ꯔꯦꯇꯔꯤ ꯑꯃꯗꯤ M ꯕꯥꯔꯤꯟ ꯁꯤꯡꯍꯕꯨ ꯇ꯭ꯔꯦꯖꯔꯔ ꯑꯣꯏꯅ ꯈꯟꯗꯨꯅ ꯀ꯭ꯂꯕ ꯑꯁꯤꯒꯤ ꯑꯅꯧꯕ ꯊꯧꯁꯤꯜ ꯀꯥꯡꯂꯨꯞ ꯁꯦꯝꯈꯤ꯫ ꯑꯗꯨꯒ ꯃꯈꯥ ꯇꯥꯅ ꯃꯤꯐꯝ ꯑꯁꯤꯅ Y ꯙꯣꯟ ꯁꯤꯡ, ꯁ꯭ꯔꯤ L ꯄꯟꯆꯣꯝ ꯁꯤꯡꯍ ꯑꯃꯁꯨꯡ ꯁ꯭ꯔꯤ ꯑꯝꯂꯥꯟ ꯚꯗ꯭ꯔꯕꯨ ꯑꯦꯗꯚꯥꯏꯖꯔ ꯑꯣꯏꯅ ꯈꯟꯈꯤ꯫ ꯋꯥꯔꯀꯤꯡ ꯄ꯭ꯔꯁꯤꯗꯦꯟꯠ ꯎꯁꯝ ꯗꯤꯄꯛꯅ ꯊꯥꯒꯠ ꯋꯥꯍꯩ ꯄꯤꯔꯕ ꯃꯇꯨꯡ ꯃꯤꯐꯝ ꯑꯗꯨ ꯂꯣꯏꯁꯤꯟꯈꯤ ꯍꯥꯏꯅ ꯀ꯭ꯂꯕ ꯑꯁꯤꯒꯤ ꯀꯣꯔꯦꯁꯄꯣꯟꯗꯦꯟꯠ GS ꯊꯣꯡꯒ꯭ꯔꯥꯒꯤ ꯆꯦꯔꯣꯜ ꯑꯃꯗ ꯈꯪꯍꯜꯂꯛꯂꯤ꯫ ꯃꯅꯤꯄꯨꯔꯒꯤ ꯀꯥꯡꯄꯣꯛꯄꯤ ꯖꯤꯂꯥꯒꯤ ꯀꯣꯟꯁꯥ ꯈꯨꯜꯒꯤ ꯈꯨꯟꯖꯥꯗ ꯅꯣꯡꯃꯩ ꯀꯥꯞꯁꯤꯜꯂꯛꯄꯒꯤ ꯊꯧꯗꯣꯛꯇ ꯃꯤꯑꯣꯏ ꯑꯃ ꯁꯣꯛꯂꯦ꯫ ꯀꯣꯟꯁꯥ ꯈꯨꯜ ꯌꯧꯅ ꯇꯤꯡꯕ ꯏꯁꯤꯡꯒꯤ ꯄꯥꯏꯞ ꯀꯛꯊꯠꯂꯝꯕꯗꯒꯤ ꯄꯥꯏꯞ ꯑꯗꯨ ꯁꯦꯝꯅꯅꯕꯒꯤ ꯃꯤꯑꯣꯏ ꯑꯍꯨꯝ ꯆꯠꯂꯨꯕꯗ ꯈꯨꯠꯂꯥꯏ ꯄꯥꯏꯕꯁꯤꯡꯅ ꯅꯣꯡꯃꯩ ꯀꯥꯞꯁꯤꯜꯂꯛꯄꯗ ꯃꯤꯑꯣꯏ ꯑꯃ ꯐꯤꯕꯝ ꯊꯤꯅ ꯁꯣꯛꯇꯨꯅ ꯏꯝꯐꯥꯜꯒꯤ ꯔꯤꯝꯁ ꯍꯣꯁꯄꯤꯇꯥꯜꯗ ꯄꯨꯈꯠꯇꯨꯅ ꯂꯥꯏꯀꯠꯅꯈꯤ꯫ ꯊꯧꯗꯣꯛ ꯑꯁꯤ ꯉꯔꯥꯡ ꯅꯣꯡꯃꯥꯏꯖꯤꯡ ꯅꯨꯃꯤꯠꯀꯤ ꯑꯌꯨꯛꯀꯤ ꯄꯨꯡ 11ꯔꯣꯝ ꯇꯥꯕ ꯃꯇꯝꯗ ꯀꯣꯟꯁꯥ ꯈꯨꯜ ꯅꯥꯒꯥ ꯚꯤꯂꯦꯖꯀꯤ ꯅꯍꯥꯁꯤꯡ ꯑꯗꯨꯅ ꯏꯁꯤꯡ ꯕ꯭ꯂꯣꯛ ꯇꯧꯕ ꯃꯐꯝ ꯑꯗꯨ ꯌꯦꯡꯁꯤꯟꯕ ꯆꯠꯄꯗ ꯊꯧꯗꯣꯛ ꯑꯗꯨ ꯊꯣꯛꯈꯤꯕꯅꯤ ꯍꯥꯏꯅ ꯄꯥꯎ ꯑꯁꯤꯅ ꯃꯈꯥ ꯇꯥꯔꯤ꯫ ꯄꯦꯁꯦꯟꯖꯔꯁꯤꯡꯗꯒꯤ ꯂꯩꯉꯥꯛꯅ ꯂꯦꯞꯅꯈꯤꯕ ꯚꯥꯔꯥꯗꯒꯤ ꯍꯦꯟꯅ ꯂꯧꯕ ꯊꯤꯡꯅꯅꯕ ꯑꯃꯁꯨꯡ ꯚꯥꯔꯥꯒꯤ ꯃꯇꯥꯡꯗ ꯇ꯭ꯔꯥꯟꯁꯄꯔꯦꯟꯠ ꯑꯣꯏꯅꯕꯒꯤ ꯊꯧꯔꯥꯡ ꯑꯃ ꯑꯣꯏꯅ ꯃꯤꯖꯣꯔꯥꯝ ꯂꯩꯉꯥꯛꯅ ꯃꯤꯖꯣ ꯇꯦꯛꯁꯤ ꯍꯥꯏꯅ ꯃꯤꯡꯊꯣꯟꯕ ꯑꯅꯧꯕ ꯃꯣꯕꯥꯏꯜ ꯑꯦꯄ꯭ꯂꯤꯀꯦꯁꯟ ꯑꯃ ꯍꯧꯗꯣꯛꯈ꯭ꯔꯦ꯫ ꯑꯦꯞ ꯑꯁꯤ ꯑꯍꯥꯟꯕꯒꯤ ꯑꯣꯏꯅ ꯑꯥꯏꯖꯣꯜ ꯁꯍꯔꯗ ꯁꯤꯖꯤꯟꯅꯕ ꯍꯧꯒꯅꯤ ꯍꯥꯏꯔꯦ꯫ ꯑꯥꯏꯖꯣꯜꯗ ꯆꯦꯜꯂꯤꯕ ꯇꯦꯛꯁꯤ, ꯑꯣꯇꯣ ꯔꯤꯛꯁꯥꯅꯆꯤꯡꯕ ꯃꯤꯌꯥꯝꯅ ꯊꯦꯡꯅꯗꯨꯅ ꯂꯥꯛꯄ ꯚꯥꯔꯥꯒꯤ ꯋꯥꯊꯣꯛꯁꯤꯡ ꯀꯣꯛꯍꯟꯅꯕꯒꯤ ꯄꯥꯟꯗꯝꯗ ꯂꯩꯉꯥꯛꯅ ꯈꯣꯡꯊꯥꯡ ꯑꯁꯤ ꯂꯧꯈꯠꯄꯅꯤ ꯍꯥꯏꯔꯤ꯫ ꯑꯦꯞ ꯑꯁꯤꯒꯤ ꯈꯨꯠꯊꯥꯡꯗ ꯄꯦꯁꯦꯟꯖꯔꯁꯤꯡꯅ ꯁꯔꯀꯥꯔꯅ ꯂꯦꯞꯈꯤꯕ ꯑꯁꯦꯡꯕ ꯚꯥꯔꯥ ꯑꯗꯨ ꯌꯦꯡꯕ ꯌꯥꯔꯒꯅꯤ꯫ ꯑꯥꯏꯖꯣꯜꯗ ꯆꯦꯜꯂꯤꯕ ꯇꯦꯛꯁꯤ ꯑꯃꯗꯤ ꯑꯣꯇꯣ ꯔꯤꯛꯁꯥ ꯄꯨꯝꯅꯃꯛ ꯂꯥꯛꯂꯤꯕ ꯖꯨꯟ ꯊꯥ ꯑꯁꯤꯒꯤ ꯃꯅꯨꯡꯗ ꯃꯤꯖꯣ ꯇꯦꯛꯁꯤ ꯄ꯭ꯂꯦꯠꯐꯣꯔꯝꯗ ꯔꯦꯖꯤꯁꯇ꯭ꯔꯦꯁꯟ ꯇꯧꯅꯅꯕ ꯍꯥꯏꯔꯤ꯫ ꯑꯦꯞ ꯑꯁꯤꯅ ꯀꯔꯤꯒꯨꯝꯕ ꯃꯥꯏ ꯄꯥꯛꯂꯕꯗꯤ ꯑꯋꯥꯡ ꯅꯣꯡꯄꯣꯛꯀꯤ ꯑꯇꯩ ꯔꯥꯖ꯭ꯌꯁꯤꯡꯗꯁꯨ ꯑꯁꯤꯒꯨꯝꯕ ꯃꯈꯜꯒꯤ ꯑꯁꯤꯒꯨꯝꯕ ꯊꯧꯔꯥꯡ ꯑꯁꯤ ꯂꯧꯈꯠꯂꯛꯄ ꯌꯥꯅ ꯂꯩꯔꯤ꯫ ꯂꯈꯤꯄꯨꯔ ꯑꯣꯟꯂꯥꯏꯟ ꯆꯦꯅꯦꯜ ꯑꯁꯤꯕꯨ ꯌꯦꯡꯕꯤꯔꯤꯕꯁꯤꯡꯅ ꯄꯥꯎ ꯑꯁꯤꯕꯨ ꯂꯥꯏꯛ ꯑꯃꯗꯤ ꯁꯦꯌꯔ ꯇꯧꯕꯤꯌꯨ ꯑꯃꯗꯤ ꯍꯧꯖꯤꯛ ꯐꯥꯎꯕ ꯆꯦꯅꯦꯜ ꯑꯁꯤꯕꯨ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯌꯨ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯄꯥꯉꯜ ꯂꯟꯒꯩ ꯂꯨꯞꯀꯤ 9ꯁꯨꯕ ꯆꯍꯤꯒꯤ ꯃꯤꯐꯝ ꯄꯥꯡꯊꯣꯛꯈ꯭ꯔꯦ꯫ ꯃꯍꯩꯔꯣꯏ ꯑꯃꯗꯤ ꯁꯥꯟꯅꯔꯣꯏꯁꯤꯡꯗ ꯈꯨꯗꯣꯜꯄꯣꯠ ꯇꯝꯗꯨꯅ ꯄꯨꯛꯅꯤꯡ ꯊꯧꯒꯠꯈ꯭ꯔꯦ꯫ ꯆꯤꯡꯗꯣꯡ ꯂꯩꯀꯥꯏꯗ ꯑꯔꯥꯝꯕꯝ ꯆꯟꯗ꯭ꯔꯃꯣꯍꯟꯒꯤ ꯃ꯭ꯌꯨꯖꯤꯛ ꯚꯤꯗꯤꯑꯣ ꯑꯦꯜꯕꯝ ꯔꯤꯂꯤꯖ ꯇꯧꯈ꯭ꯔꯦ꯫ ꯃꯥꯁꯄꯥꯔꯥ ꯆꯥꯎꯈꯠ ꯂꯝꯖꯤꯡ ꯀ꯭ꯂꯕꯅ ꯃꯦꯇ꯭ꯔꯤꯛ ꯑꯃꯁꯨꯡ ꯍꯥꯌꯔ ꯁꯦꯀꯦꯟꯗꯔꯤꯗ ꯃꯥꯏ ꯄꯥꯛꯂꯛꯈ꯭ꯔꯕ ꯃꯍꯩꯔꯣꯏꯁꯤꯡꯕꯨ ꯏꯀꯥꯏ ꯈꯨꯝꯅꯈ꯭ꯔꯦ꯫ ꯔꯥꯖꯕꯥꯔꯤ ꯑꯦꯊꯂꯦꯇꯤꯛ ꯀ꯭ꯂꯕꯀꯤ 69ꯁꯨꯕ ꯆꯍꯤꯒꯤ ꯖꯦꯅꯔꯦꯜ ꯃꯤꯐꯝ ꯄꯥꯡꯊꯣꯛꯇꯨꯅ ꯑꯅꯧꯕ ꯑꯦꯛꯖꯤꯀ꯭ꯌꯨꯇꯤꯚ ꯀꯃꯤꯇꯤ ꯁꯦꯝꯈ꯭ꯔꯦ꯫ ꯈꯨꯠꯂꯥꯏ ꯄꯥꯏꯕꯁꯤꯡꯅ ꯅꯣꯡꯃꯩ ꯀꯥꯞꯁꯤꯜꯂꯛꯄꯗ ꯀꯥꯡꯄꯣꯛꯄꯤ ꯖꯤꯂꯥꯒꯤ ꯀꯣꯟꯁꯥ ꯈꯨꯜꯒꯤ ꯈꯨꯟꯖꯥ ꯑꯃ ꯐꯤꯕꯝ ꯊꯤꯅ ꯁꯣꯛꯂꯦ ꯑꯃꯁꯨꯡ ꯚꯥꯔꯥꯒꯤ ꯋꯥꯊꯣꯛꯁꯤꯡ ꯀꯣꯛꯍꯟꯅꯅꯕꯒꯤꯗꯃꯛ ꯃꯤꯖꯣꯔꯥꯝ ꯂꯩꯉꯥꯛꯀꯤ ꯑꯅꯧꯕ ꯈꯣꯡꯊꯥꯡ ꯑꯣꯏꯅ ꯃꯤꯖꯣ ꯇꯦꯛꯁꯤ ꯃꯣꯕꯥꯏꯜ ꯑꯦꯞ ꯍꯧꯗꯣꯛꯈ꯭ꯔꯦ꯫ ꯂꯈꯤꯄꯨꯔ ꯑꯣꯟꯂꯥꯏꯟ ꯌꯨꯇ꯭ꯌꯨꯕ ꯆꯦꯅꯦꯜꯒꯤ ꯄꯥꯎ ꯁꯟꯗꯣꯛꯆꯕ ꯉꯁꯤꯒꯤ ꯑꯣꯏꯅꯗꯤ ꯃꯇꯥꯡ ꯑꯁꯤꯗ ꯂꯣꯏꯖꯔꯦ꯫